ꯃꯩꯇꯩꯁꯨ ꯌꯥꯎꯗꯦ, ꯃꯩꯇꯩ ꯄꯥꯉꯜꯁꯨ ꯌꯥꯎꯗꯦ꯫ ꯑꯩꯈꯣꯏ ꯆꯤꯡꯃꯤꯒꯤ ꯃꯅꯥꯎꯅꯨꯄꯥ ꯃꯩꯇꯩꯁꯨ ꯌꯥꯎꯔꯝꯗ꯭ꯔꯦ꯫ ꯍꯧꯖꯤꯛꯀꯤ ꯑꯩꯒꯤ ꯏꯅꯦꯒꯤ ꯆꯥꯔꯣꯟ ꯁꯨꯔꯣꯟꯁꯤꯡ ꯃꯩꯇꯩ ꯄꯥꯉꯜꯁꯨ ꯌꯥꯎꯔꯝꯗ꯭ꯔꯦ꯫ ꯅꯤꯉꯣꯜꯅ ꯃꯄꯥꯝꯗ ꯀꯞꯄꯒ ꯆꯠꯈ꯭ꯔꯗꯤ ꯇꯧꯍꯩꯗꯦ ꯍꯥꯏꯅ ꯂꯩꯇ꯭ꯔꯥ? ꯑꯗꯨ ꯅꯣꯏꯅ ꯀꯞꯈ꯭ꯔꯗꯤ ꯑꯩꯈꯣꯏꯒꯤ ꯂꯩꯕꯥꯛꯁꯤ, ꯀꯔꯤ ꯍꯥꯏꯁꯤꯔꯥ, ꯐꯠꯇ ꯅꯨꯡꯗ ꯊꯣꯛꯄ ꯌꯥꯏ ꯍꯥꯏꯕ꯫ ꯑꯗꯨꯅ ꯅꯤꯉꯣꯜꯅ ꯀꯞꯄꯤꯒꯅꯨꯕ, ꯅꯤꯉꯣꯜꯒꯤ ꯃꯆꯥ ꯃꯁꯨꯅ ꯀꯞꯄꯤꯒꯅꯨ ꯍꯥꯏꯕ꯫ ꯔꯣꯡꯃꯩꯒ ꯀꯕꯨꯏꯁꯦ ꯑꯃꯅꯦꯕ꯫ ꯀꯕꯨꯏ ꯍꯥꯏꯅ ꯑꯃ ꯏꯕꯤꯈ꯭ꯔꯦ, ꯔꯣꯡꯃꯩ ꯍꯥꯏꯅ ꯑꯃ ꯏꯕꯤꯈ꯭ꯔꯦꯕ꯫ ꯑꯁꯤꯗ ꯑꯩꯁꯨ ꯀꯣꯛ ꯉꯥꯎꯕ꯫ ꯑꯗꯨ ꯍꯣꯔꯦꯟ ꯑꯃꯨꯛꯀ ꯑꯩꯉꯣꯟꯗ ꯅꯪ ꯀꯔꯤ ꯈꯪꯕ꯭ꯔꯥ ꯍꯥꯏꯅꯤ꯫ ꯃꯛꯇꯨꯗ ꯑꯩꯈꯣꯏꯕꯨ ꯁꯦꯝꯕꯤꯕ ꯃꯄꯨ, ꯅꯣꯏ ꯃꯌꯥꯝꯕꯨ ꯑꯃꯨꯛꯀ ꯍꯟꯅ ꯎꯅꯕ ꯐꯪꯍꯟꯕꯒꯤꯗꯃꯛꯇ ꯑꯩꯅ ꯏꯁꯣꯔꯉꯣꯟꯗ ꯏꯀꯥꯏ ꯈꯨꯝꯅꯕ ꯑꯃꯁꯨꯡ ꯏꯁꯣꯔꯉꯣꯟꯗ ꯊꯥꯒꯠꯄ ꯐꯣꯡꯗꯣꯛꯆꯔꯤ꯫ ꯑꯅꯤꯁꯨꯕꯗ, ꯑꯩꯅ ꯋꯥ ꯉꯥꯡꯕ ꯑꯗꯨꯝ ꯁ꯭ꯇꯦꯖꯇ ꯆꯠꯄ ꯈꯨꯗꯤꯡꯒꯤꯀꯣ, ꯗꯥꯏꯁꯇ ꯐꯝꯕ ꯃꯤꯁꯤꯡꯁꯦ ꯑꯩꯅ ꯃꯦꯟꯁꯟ ꯁꯨꯛꯇꯧ ꯇꯧꯗꯕ꯫ ꯑꯣꯖꯥ ꯃꯌꯥꯝꯁꯦ, ꯃꯌꯥꯝ ꯄꯨꯂꯞ ꯁꯨꯛ ꯆꯠꯂꯒ ꯍꯦꯛꯇ ꯍꯥꯏꯕꯗ ꯗꯥꯏꯁꯇ ꯐꯝꯕ ꯈꯔ ꯁꯥꯎꯕ ꯌꯥꯎꯋꯦꯕ꯫ ꯑꯗꯨ ꯃꯇꯝꯗꯨ ꯇꯦꯟꯕꯒꯤꯅꯦꯕꯀꯣ꯫ ꯗꯥꯏꯁꯇ ꯐꯝꯕꯤꯔꯤꯕ ꯑꯩꯒꯤ ꯑꯣꯖꯥꯁꯤꯡ, ꯑꯩꯉꯣꯟꯗꯒꯤꯗꯤ ꯍꯩꯁꯤꯡꯈ꯭ꯔꯕ, ꯑꯩꯈꯣꯏꯗꯤ ꯅꯧꯅ ꯑꯣꯏꯅ ꯋꯥ ꯉꯥꯡꯕ ꯊꯣꯛꯂꯛꯄꯅꯦꯕ꯫ ꯑꯗꯨꯗ ꯃꯌꯥꯝꯅ ꯑꯗꯨꯝ ꯅꯨꯡꯁꯤꯕꯤꯕꯅꯦꯕ꯫ ꯑꯗꯨ ꯃꯥꯡꯗ ꯐꯝꯕ ꯑꯣꯖꯥꯁꯤꯡꯁꯤꯗꯤ, ꯑꯩꯅ ꯃꯣꯏꯒꯤ ꯂꯝꯕꯥ ꯄꯥꯕꯁꯨ ꯉꯝꯗꯦ, ꯑꯗꯨꯕꯨ ꯃꯣꯏꯒꯤ ꯃꯅꯥꯛꯇ ꯐꯝꯕ ꯉꯝꯍꯟꯕꯒꯤꯗꯃꯛꯇꯁꯨ ꯑꯩꯅ ꯏꯁꯣꯔꯅ ꯅꯣꯏꯅ ꯁꯤꯟꯕ ꯂꯤꯂꯥꯅꯤꯅ ꯑꯩ ꯏꯁꯣꯔꯕꯨ ꯑꯍꯥꯟꯕꯗ ꯊꯥꯒꯠꯂꯦ꯫ ꯑꯗꯨꯒ ꯐꯝꯕꯤꯔꯤꯕ ꯑꯣꯖꯥꯁꯤꯡ ꯈꯨꯗꯤꯡꯃꯛꯄꯨ ꯑꯩꯅ ꯏꯀꯥꯏ ꯈꯨꯝꯅꯕ ꯎꯠꯆꯔꯤ꯫ ꯑꯗꯨꯒ ꯃꯥꯡꯗ ꯍꯧꯖꯤꯛꯀꯤ ꯑꯩꯈꯣꯏꯒꯤ ꯑꯣꯗꯤꯌꯦꯟꯁꯇ ꯐꯝꯕꯤꯔꯤꯕ ꯈꯨꯗꯤꯡꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯑꯁꯦꯡꯕꯗꯤ ꯑꯩꯈꯣꯏ, ꯋꯥꯔꯤ ꯍꯥꯟꯅ ꯂꯤꯒꯦꯕꯀꯣ꯫ ꯑꯩꯒꯤ ꯏꯃꯥꯁꯤ ꯆꯤꯡꯗ ꯃꯅꯥꯎꯅꯨꯄꯤ ꯂꯨꯍꯣꯡꯕ ꯆꯠꯂꯒ ꯍꯜꯂꯛꯑ ꯅꯥꯔꯒ ꯂꯥꯛꯄ꯫ ꯃꯊꯪ ꯃꯊꯪ ꯃꯥꯅ ꯂꯥꯏꯅꯥꯁꯤ ꯄꯨꯔꯛꯈ꯭ꯔꯕ꯫ ꯑꯗꯨ ꯗꯦꯡꯒꯤꯔꯥ ꯍꯥꯏꯅ ꯇꯦꯁ ꯇꯧꯔꯒꯗꯤ ꯗꯦꯡꯒꯤꯗꯤ ꯑꯣꯏꯔꯝꯗ꯭ꯔꯦ, ꯄꯥꯈꯠꯀꯅꯨꯕꯀꯣ꯫ ꯑꯗꯣ ꯑꯩꯁꯦ ꯉꯁꯤꯁꯦ ꯀꯣꯛ ꯈꯔ ꯆꯤꯛꯄ ꯐꯕ, ꯑꯗꯣ ꯑꯁ ꯂꯥꯛꯑꯔꯣꯏꯁꯤꯔꯥ ꯍꯥꯏꯔꯒ, ꯑꯩꯒꯤ, ꯍꯥꯏꯕ ꯇꯥꯔꯦ, ꯑꯩꯒꯤ ꯏꯅꯦꯒꯤ ꯙꯔꯥꯅ ꯄꯣꯛꯄ ꯑꯩꯒꯤ ꯏꯕꯥꯏ, ꯑꯗꯨꯗꯒꯤ ꯑꯩꯒꯤ ꯏꯅꯝꯃ ꯍꯥꯏꯕ ꯇꯥꯔꯦ, ꯃꯩꯇꯩꯂꯣꯟꯗꯀꯣ, ꯑꯩꯈꯣꯏ ꯂꯣꯟꯗꯗꯤ ꯑꯃꯣ ꯍꯥꯏꯕꯅꯦ꯫ ꯅꯣꯏ ꯑꯩꯈꯣꯏꯒꯤ ꯃꯩꯇꯩ ꯄꯥꯉꯜꯁꯤꯡꯁꯤꯕꯨ, ꯃꯣꯏꯁꯦ ꯑꯃꯨꯛꯀ ꯑꯩꯉꯣꯟꯗ ꯏꯟꯗꯤꯖꯤꯅꯁꯀꯤ ꯍꯥꯏꯔꯤꯕ ꯋꯥꯐꯝꯁꯤꯗ ꯁꯤ ꯅꯨꯄꯤꯁꯤꯁꯨ ꯑꯃꯨꯛꯀ ꯌꯥꯎꯔꯖꯥꯠꯂꯥ ꯍꯥꯏꯅ ꯈꯟꯒꯅꯤ ꯍꯥꯏꯕꯒꯤ ꯑꯩꯁꯦ ꯉꯁꯤ ꯍꯤꯗꯥꯛꯇꯣ ꯆꯥꯔꯒ ꯂꯥꯛꯄꯅꯦ꯫ ꯍꯥꯏꯕꯗꯤ ꯅꯣꯏ ꯂꯥꯟꯅ ꯂꯧꯈ꯭ꯔꯅꯤ ꯍꯥꯏꯅ ꯑꯩꯁꯦ ꯊꯦꯡꯅꯁꯨ ꯂꯥꯛꯄꯅꯦ, ꯑꯩ ꯆꯦꯜꯂꯛꯄꯅꯦꯕ꯫ ꯑꯩꯈꯣꯏꯁꯦ, ꯑꯩ ꯅꯍꯥꯟꯒꯤ ꯄꯤꯂꯔꯗꯣ ꯑꯩ ꯎꯑꯦ꯫ ꯎꯕ ꯀꯥꯟꯁꯤꯗ, ꯄꯤꯂꯔ ꯌꯨꯡꯕꯁꯤꯡꯗꯨꯁꯨ ꯑꯇꯣꯞꯄ ꯀꯅꯥꯁꯨ ꯅꯠꯇꯦ, ꯑꯗꯨꯗ ꯌꯥꯎꯔꯤꯕ ꯑꯍꯟꯁꯤꯡꯗꯣ ꯑꯩꯈꯣꯏꯅ ꯌꯥꯝꯅ ꯔꯦꯁꯄꯦꯛꯇꯦꯠ ꯑꯣꯏꯕ ꯃꯤꯁꯨ ꯌꯥꯝ ꯌꯥꯎꯋꯦ꯫ ꯑꯗꯨꯕꯨ ꯑꯩꯈꯣꯏꯒꯤ ꯆꯤꯡꯃꯤ, ꯑꯩꯈꯣꯏꯗꯤ ꯃꯤꯇꯩꯒ ꯃꯩꯇꯩꯒꯤ ꯗꯤꯐ꯭ꯔꯦꯟꯁꯁꯤ ꯈꯪꯗꯕ ꯌꯥꯝ ꯂꯩꯌꯦꯕ꯫ ꯑꯗꯨꯗ ꯃꯩꯇꯩ ꯌꯥꯎꯗꯕ, ꯃꯩꯇꯩ ꯍꯥꯏꯅ ꯑꯩꯅ ꯊꯤꯕ ꯂꯤꯁꯇꯨꯗ, ꯑꯗꯨ ꯃꯤꯇꯩꯗꯤ ꯌꯥꯎꯕ꯫ ꯑꯗ ꯈꯨꯟꯒꯤ ꯃꯤꯁꯤꯡꯅ ꯃꯤꯇꯩꯗꯤ ꯍꯥꯞꯄꯒ ꯃꯩꯇꯩꯗꯤ ꯏꯟꯗꯤꯖꯤꯅꯁ ꯅꯠꯇꯕ꯭ꯔꯥ ꯍꯪꯉꯦ꯫ ꯑꯗꯨꯃ ꯍꯪꯕ꯫ ꯑꯗꯨꯒꯤ ꯑꯩꯅꯁꯨ, ꯍꯣꯏ, ꯑꯩꯈꯣꯏ ꯆꯤꯡꯃꯤꯅ ꯄꯤꯕ ꯃꯩꯇꯩ ꯍꯥꯏꯕ ꯃꯃꯤꯡꯁꯤ ꯌꯥꯎꯗ꯭ꯔꯕꯅꯤꯅ ꯑꯗꯨꯝ ꯃꯩꯇꯩꯁꯤ ꯀꯗꯥꯏ ꯆꯠꯈ꯭ꯔꯕ꯭ꯔꯥ ꯍꯥꯏꯅ ꯊꯤꯕꯅꯦ, ꯄꯤꯂꯔꯗꯨꯗ ꯌꯥꯎꯔꯝꯗ꯭ꯔꯦ꯫ ꯑꯗꯨꯅꯤꯅ ꯋꯥꯔꯤ ꯑꯃꯒ ꯂꯤꯕꯤꯒꯦꯕꯀꯣ꯫ ꯑꯩꯈꯣꯏꯒꯤ ꯆꯤꯡꯗꯅꯤꯀꯣ, ꯆꯤꯡꯗ ꯈꯨꯟ ꯑꯃ ꯂꯩꯌꯦ, ꯇꯥꯡꯈꯨꯜꯒꯤ ꯈꯨꯟꯅꯦ꯫ ꯈꯨꯟꯗꯨ ꯄꯜꯂꯔꯣꯏ, ꯑꯃꯨꯛ ꯑꯩꯈꯣꯏ ꯈꯨꯟꯕꯨ ꯍꯥꯏꯒꯅꯤ꯫ ꯈꯨꯟꯁꯤꯗ ꯀꯔꯝꯍꯥꯏꯅ ꯇꯧꯕ꯭ꯔꯥ ꯍꯥꯏꯔꯒ, ꯈꯨꯟꯗꯨꯒꯤ ꯅꯤꯡꯊꯧꯒꯤ ꯃꯆꯥꯅꯨꯄꯤꯁꯦ ꯖꯥꯠ ꯑꯇꯣꯞꯄꯒꯤ ꯅꯨꯄꯥꯅ ꯂꯧꯋꯦꯕꯀꯣ꯫ ꯂꯧꯔ ꯖꯥꯠ ꯑꯇꯣꯞꯄ ꯅꯨꯄꯥꯁꯦ ꯂꯥꯏꯔꯤꯛ ꯂꯥꯏꯁꯨ ꯈꯔ ꯍꯩꯌꯦ꯫ ꯃꯥꯅ ꯆꯤꯡꯗꯨꯗ ꯑꯦꯖꯨꯀꯦꯁꯟ, ꯂꯥꯏꯔꯤꯛ ꯇꯝꯕꯤꯌꯦꯕ ꯑꯉꯥꯡꯁꯤꯡꯁꯤꯗ ꯃꯇꯝꯗꯨꯗ꯫ ꯑꯗꯨꯒ ꯁꯥꯒꯩꯁꯨ ꯑꯣꯜꯂꯒ ꯆꯤꯡꯁꯤꯗ ꯂꯩꯈ꯭ꯔꯦꯕ꯫ ꯂꯩꯔꯒ ꯍꯧꯖꯤꯛꯁꯤ ꯈꯨꯟꯁꯤꯗ ꯂꯝ ꯃꯨꯟꯅꯕꯒꯤ ꯃꯇꯥꯡꯗ, ꯀꯔꯤꯅꯣ ꯃꯇꯥꯡꯁꯤꯗ ꯍꯧꯖꯤꯛꯀꯤ ꯅꯤꯉꯣꯜꯁꯤꯒ ꯃꯥꯒꯤ ꯅꯨꯄꯥꯁꯤꯒꯅ ꯁꯥꯒꯩ ꯑꯣꯜꯂꯒ ꯂꯩꯔꯒ ꯃꯥꯒꯤ ꯃꯆꯥꯁꯤꯡꯁꯤꯅ ꯌꯥꯝꯅ ꯗꯤꯐꯦꯟꯁ ꯇꯧꯕꯤꯌꯦꯕ ꯂꯝꯗꯝ ꯑꯗꯨ꯫ ꯇꯧꯕꯤꯔꯒ ꯍꯧꯖꯤꯛꯁꯦ ꯂꯝꯗꯨ ꯃꯣꯏꯅ ꯗꯤꯐꯦꯟꯁ ꯇꯧꯔꯒ ꯆꯥꯎꯈꯠꯄꯁꯨ ꯃꯌꯥꯝ ꯃꯃꯥꯡꯗꯁꯨ ꯆꯪꯕ ꯉꯝꯈ꯭ꯔꯕ ꯈꯨꯟ ꯑꯃ ꯑꯣꯏꯈ꯭ꯔꯦꯕ꯫ ꯍꯥꯏꯔꯤꯕ ꯈꯨꯟ ꯑꯁꯤ ꯍꯧꯖꯤꯛ ꯂꯝꯕꯤ ꯆꯥꯎꯊꯣꯛꯄꯒꯤ ꯀꯝꯄꯦꯟꯁꯦꯁꯟ ꯂꯥꯛꯑꯦꯕꯀꯣ꯫ ꯀꯝꯄꯦꯟꯁꯦꯁꯟ ꯂꯥꯛꯄ ꯃꯇꯝꯗꯗꯤ ꯅꯣꯏꯗꯤ ꯑꯇꯣꯞꯄ ꯂꯝꯗꯒꯤ ꯂꯥꯛꯄꯅꯦ, ꯀꯝꯄꯦꯟꯁꯦꯁꯟ ꯌꯦꯟꯅꯕꯤꯔꯣꯏ ꯍꯥꯏꯈ꯭ꯔꯕ꯫ ꯍꯧꯖꯤꯛ ꯊꯣꯛꯄꯁꯤ ꯆꯞ ꯃꯥꯟꯅꯗ꯭ꯔꯣ? ꯑꯗꯨꯅꯤꯅ ꯑꯩꯅ ꯍꯥꯏꯌꯦ ꯈꯨꯟꯗꯨꯒꯤ ꯑꯩꯈꯣꯏꯒꯤ ꯅꯤꯉꯣꯜꯒꯤ ꯃꯆꯥ ꯃꯁꯨꯁꯤꯡꯗꯨꯗ, ꯃꯣꯏꯅ ꯀꯝꯄꯦꯟꯁꯦꯁꯟ ꯄꯤꯔꯣꯏ ꯍꯥꯏꯔꯁꯨ ꯌꯥꯜꯂꯣ ꯍꯥꯏꯕ, ꯄꯤꯗꯕ ꯌꯥꯔꯣꯏ, ꯑꯩꯒꯤꯅꯦ ꯍꯥꯏꯅ ꯃꯨꯜꯂꯣ ꯍꯥꯏꯕ꯫ ꯋꯥꯈꯜ ꯄꯤꯛꯑꯒ ꯃꯣꯏꯅ ꯑꯩꯈꯣꯏꯁꯤ ꯈꯨꯟꯗꯨꯒꯤ ꯃꯤ ꯅꯠꯇꯦ, ꯅꯣꯏꯗꯤ ꯑꯇꯣꯞꯄꯗꯒꯤ ꯂꯥꯛꯄꯅꯦ ꯍꯥꯏꯅ ꯑꯩꯈꯣꯏꯉꯣꯟꯗ ꯋꯥ ꯉꯥꯡꯉꯦ ꯍꯥꯏꯌꯦ꯫ ꯑꯗꯨ ꯉꯥꯡꯕ ꯃꯇꯝꯗꯨꯗ ꯀꯔꯤꯒꯤ ꯋꯥꯈꯜ ꯄꯤꯛꯄ꯭ꯔꯥ ꯍꯥꯏꯕꯅꯤꯗ꯫ ꯈꯨꯟꯗꯨꯒꯤ ꯗꯤꯐꯦꯟꯁ ꯇꯧꯕ ꯃꯇꯝꯗ, ꯈꯨꯟꯗꯨꯒꯤ ꯂꯝꯗꯝꯗꯨ ꯃꯤꯅ ꯃꯨꯟꯒꯦ ꯍꯥꯏꯕ ꯃꯇꯝꯗꯨꯗꯗꯤ ꯍꯥꯏꯔꯤꯕ ꯅꯤꯉꯣꯜꯗꯨ ꯈꯨꯜꯂꯥꯛꯄꯒꯤ ꯃꯆꯥꯅꯨꯄꯤꯒ ꯃꯥꯒꯤ ꯅꯨꯄꯥꯁꯤꯅ ꯊꯧꯅꯥ ꯐꯕ ꯎꯠꯈꯤꯕ꯫ ꯑꯩꯒꯤ ꯏꯃꯤꯠꯁꯤꯅꯁꯨ ꯎꯕꯅꯤ, ꯑꯩꯒꯤ ꯏꯃꯨꯡꯁꯨ ꯊꯣꯛꯄꯅꯤ꯫ ꯑꯗꯨꯒ ꯍꯧꯖꯤꯛꯇꯤ ꯀꯝꯄꯦꯟꯁꯦꯁꯟ ꯂꯥꯛꯄ ꯃꯇꯝꯗ ꯅꯣꯏꯉꯣꯟꯗ ꯀꯔꯤꯒꯤ ꯄꯤꯒ꯭ꯔꯥ ꯍꯥꯏꯌꯦ꯫ ꯑꯗꯨꯕꯨ ꯈꯨꯟꯗꯨꯒꯤ ꯃꯅꯨꯡꯗꯨꯗ ꯑꯩꯈꯣꯏꯒꯤ ꯆꯤꯡꯒꯤ ꯑꯣꯏꯕ ꯆꯠꯅꯕꯤ ꯌꯥꯝ ꯐꯖꯕ ꯑꯃ ꯂꯩꯌꯦ꯫ ꯀꯔꯤꯅꯣ ꯍꯥꯏꯕ ꯀꯥꯟꯗ, ꯑꯩꯒꯤ ꯁꯥꯒꯩ ꯑꯣꯟꯈ꯭ꯔꯕ ꯃꯤꯁꯦ ꯂꯝꯗꯝꯗꯨꯗ ꯂꯩꯃꯤꯟꯅꯔꯤꯕ ꯁꯥꯒꯩ ꯑꯇꯣꯞꯄ ꯃꯤꯅꯅꯦ, ꯅꯪ ꯑꯇꯣꯞꯄ ꯁꯥꯒꯩꯒꯤ ꯃꯤꯅꯦ ꯍꯥꯏꯅ ꯉꯥꯡꯕꯤꯕ ꯃꯇꯝꯗ ꯆꯠꯅꯕꯤꯒꯤ ꯃꯇꯨꯡ ꯏꯟꯅ ꯃꯣꯏꯒꯤ ꯃꯊꯛꯇ ꯀꯣꯡꯉꯦꯕ꯫ ꯉꯥꯡꯍꯩꯗꯦ, ꯇꯧꯍꯩꯗꯦ, ꯀꯔꯤꯒꯤ ꯑꯗꯨ ꯉꯥꯡꯕ꯭ꯔꯥ ꯍꯥꯏꯅ꯫ ꯑꯁꯤꯒꯤ ꯆꯠꯅꯕꯤꯁꯤ ꯑꯩꯈꯣꯏ ꯇꯝꯄꯥꯛꯇꯗꯤ ꯂꯩꯇꯦꯕ, ꯆꯤꯡꯗꯗꯤ ꯂꯩꯌꯦꯕ꯫ ꯁꯥꯒꯩ ꯑꯣꯟꯈ꯭ꯔꯕ ꯃꯤꯗꯨꯗꯅꯦ, ꯑꯇꯣꯞꯄꯅ ꯂꯥꯛꯑꯒ, "ꯅꯪꯗꯤ ꯍꯥꯟꯅ ꯅꯣꯏ ꯏꯄꯥꯗꯣ ꯅꯦꯄꯥꯂꯤꯅꯦ ꯍꯥꯏꯅꯦ, ꯅꯣꯏꯗꯤ ꯅꯦꯄꯥꯂꯤꯒꯤ ꯏꯅꯦ, ꯅꯠꯇ꯭ꯔꯒꯅ ꯅꯪꯗꯤ ꯃꯩꯇꯩꯒꯤ ꯏꯅꯦ" ꯍꯥꯏꯕ ꯃꯇꯝꯗ, ꯑꯣꯟꯈ꯭ꯔꯕ ꯁꯥꯒꯩꯗꯨꯒꯤ ꯃꯤꯗꯨꯅ ꯄꯨꯂꯞ ꯄꯤꯕꯥꯋꯣ ꯅꯤꯉꯣꯜ ꯃꯌꯥꯝ ꯆꯪꯁꯜꯂꯒ ꯉꯥꯡꯉꯤꯕ ꯃꯤꯗꯨꯒꯤ ꯃꯊꯛꯇ ꯑꯩꯈꯣꯏꯒꯤ ꯄꯟꯕ ꯌꯥꯗꯕꯗꯣ ꯑꯗꯨꯗꯨ ꯀꯣꯡꯉꯦꯕ꯫ ꯑꯗꯨ ꯄꯜꯂꯗꯤ ꯑꯃꯨꯛ ꯑꯗꯨ ꯀꯣꯡꯉꯦꯕ꯫ ꯑꯗꯨ ꯀꯣꯡꯕ ꯍꯥꯏꯕꯁꯦ ꯑꯗꯨꯗꯨ ꯄꯤꯕ ꯅꯠꯇꯦ, ꯏꯀꯥꯏꯕ ꯄꯤꯌꯦꯕ꯫ ꯑꯗꯨ ꯏꯀꯥꯏꯕ ꯄꯤꯕꯗ ꯑꯩꯈꯣꯏꯅ ꯁꯤꯖꯤꯟꯅꯩꯌꯦꯕ ꯁꯤꯒꯤ ꯋꯥꯍꯩ ꯑꯁꯦ꯫ ꯀꯩꯗꯧꯕꯒꯤ ꯑꯩꯈꯣꯏꯒꯤ ꯃꯩꯇꯩ ꯄꯥꯉꯜꯁꯤꯡꯅ ꯀꯔꯤꯒꯤ ꯅꯣꯏꯕꯨ ꯃꯩꯇꯩ ꯄꯥꯉꯜ ꯍꯥꯏꯅ ꯑꯩꯈꯣꯏꯅꯗꯤ ꯅꯣꯏꯕꯨ ꯃꯃꯤꯡꯗꯨ ꯄꯤꯌꯦ, ꯃꯤꯇꯩ ꯄꯥꯉꯜ ꯍꯥꯏꯅꯗꯤ ꯄꯤꯗꯕ ꯃꯥꯜꯂꯦꯀꯣ꯫ ꯁꯕꯖꯦꯛ ꯇꯨ ꯀꯔꯦꯛꯁꯟ, ꯑꯩ ꯈꯪꯗꯕ ꯂꯩꯔꯝꯒꯅꯤ꯫ ꯃꯩꯇꯩ ꯄꯥꯉꯜ ꯍꯥꯏꯔꯝꯒꯅꯤꯕ꯫ ꯑꯗꯣ ꯄꯤꯂꯔꯗꯨꯗ ꯃꯩꯇꯩꯁꯨ ꯌꯥꯎꯗꯦ, ꯃꯩꯇꯩ ꯄꯥꯉꯜꯁꯨ ꯌꯥꯎꯗꯦ꯫ ꯑꯩꯈꯣꯏ ꯆꯤꯡꯃꯤꯒꯤ ꯃꯅꯥꯎꯅꯨꯄꯥ ꯃꯩꯇꯩꯁꯨ ꯌꯥꯎꯔꯝꯗ꯭ꯔꯦ꯫ ꯑꯗꯨꯗꯒꯤ ꯑꯩꯈꯣꯏꯒꯤ, ꯀꯔꯤ ꯍꯥꯏꯁꯤꯔꯥ, ꯍꯧꯖꯤꯛꯀꯤ ꯑꯩꯒꯤ ꯏꯅꯦꯒꯤ ꯆꯥꯔꯣꯟ ꯁꯨꯔꯣꯟꯁꯤꯡ ꯃꯩꯇꯩ ꯄꯥꯉꯜꯁꯨ ꯌꯥꯎꯔꯝꯗ꯭ꯔꯦ꯫ ꯑꯁꯦꯡꯕꯗꯤ ꯅꯤꯉꯣꯜ ꯆꯥꯛꯀꯧꯕꯁꯦ ꯑꯩꯈꯣꯏꯒꯤ ꯃꯩꯇꯩ ꯏꯆꯤꯜ ꯏꯅꯥꯎ ꯆꯤꯡꯃꯤꯁꯤꯡꯁꯤꯅ ꯀꯩꯅꯣ ꯍꯣꯏꯁꯤꯗ, ꯃꯩꯇꯩ ꯄꯥꯉꯜꯒꯤ ꯑꯩꯈꯣꯏꯒꯤ ꯅꯤꯉꯣꯜꯁꯤꯡ ꯄꯨꯂꯞꯁꯤꯗ ꯅꯤꯉꯣꯜ ꯆꯥꯛꯀꯧꯕꯁꯤ ꯀꯧꯕꯗꯤ ꯌꯥꯕꯖꯥꯠꯅꯤ꯫ ꯑꯗꯨ ꯑꯩ ꯍꯧꯖꯤꯛ ꯄꯩꯁꯥ ꯄꯥꯏꯗ꯭ꯔꯤꯕꯀꯣ, ꯍꯌꯦꯡꯋꯥꯏ ꯄꯩꯁꯥ ꯄꯥꯏꯕ ꯀꯥꯟꯗ ꯑꯩꯈꯣꯏꯒꯤ ꯃꯩꯇꯩ ꯄꯥꯉꯜꯒꯤ ꯏꯆꯤꯜ ꯏꯅꯥꯎꯁꯤꯡꯗ ꯂꯝꯕꯤꯗꯨ ꯈꯔ ꯈꯔ ꯆꯨꯝꯅꯤꯡꯉꯥꯏꯗꯨ ꯀꯧꯕ ꯉꯝꯅꯤꯡꯉꯥꯏ ꯑꯩꯈꯣꯏꯁꯨ ꯍꯣꯠꯅꯒꯦ꯫ ꯃꯤꯉꯣꯟꯗꯒꯤ ꯗꯣꯅꯦꯁꯟ ꯅꯤꯔꯒ ꯅꯤꯉꯣꯜ ꯆꯥꯛꯀꯧꯕ ꯀꯧꯔꯗꯤ ꯐꯖꯗꯦꯕ꯫ ꯑꯩ ꯏꯁꯥꯒꯤ ꯄꯩꯁꯥ ꯄꯥꯏꯔ ꯂꯥꯛꯑꯣ ꯍꯦ ꯍꯥꯏꯅ ꯀꯧꯕꯗꯨꯅ ꯅꯨꯡꯉꯥꯏꯌꯦꯕꯀꯣ꯫ ꯑꯗꯨꯒꯤ ꯇꯥꯡꯀꯛꯇꯨ ꯌꯧꯅꯤꯡꯉꯥꯏ ꯍꯥꯏꯅ ꯑꯃ ꯁꯤꯟꯁꯦꯕ꯫ ꯃꯌꯥꯝꯅ ꯅꯣꯏꯒꯤ ꯂꯥꯛꯄ ꯍꯤꯁꯇ꯭ꯔꯤꯒꯤ ꯃꯇꯥꯡꯗ, ꯅꯣꯏ ꯀꯗꯥꯏꯗꯒꯤ ꯂꯥꯛꯄ꯭ꯔꯥ, ꯅꯣꯏꯒꯤ ꯏꯄꯥ ꯏꯄꯨꯁꯤꯡꯒꯤ ꯃꯇꯥꯡꯗ ꯂꯣꯏꯅ ꯍꯥꯏꯈ꯭ꯔꯦ꯫ ꯑꯗꯨ ꯑꯩꯅ ꯁꯦꯝ ꯔꯤꯄꯤꯇꯦꯁꯟ ꯑꯗꯨꯝ ꯇꯧꯔꯗꯤ ꯐꯝꯕꯁꯤꯡꯁꯤ ꯌꯥꯝ ꯇꯟꯕꯅꯦ꯫ ꯑꯩꯈꯣꯏ ꯁꯤ ꯃꯃꯥꯡꯗ ꯐꯝꯕꯁꯤꯁꯨꯀꯣ, ꯂꯦꯡꯕ ꯐꯥꯎꯁꯨ ꯀꯤꯔꯒ ꯐꯝꯕꯅꯦꯕ꯫ ꯑꯗꯨꯅꯤꯅ ꯅꯣꯏ ꯁꯤꯗ ꯐꯝꯕꯁꯤꯡꯗꯨꯅ ꯍꯦꯟꯅ ꯋꯥꯒꯅꯤ ꯍꯥꯏꯕꯁꯦ ꯑꯩꯈꯣꯏ ꯈꯪꯉꯦꯕ꯫ ꯑꯗꯨꯅ ꯑꯗꯨꯒꯨꯝꯕ ꯗꯤꯇꯦꯜꯁ ꯃꯌꯥꯝꯗꯣ ꯑꯩꯅ ꯍꯥꯏꯔ ꯂꯩꯕ ꯁꯔꯨꯛ ꯑꯣꯟꯗꯗꯤ ꯑꯗꯨꯝ ꯁꯝꯂꯞꯅ ꯍꯧꯖꯤꯛ ꯍꯧꯖꯤꯛꯀꯤ ꯑꯣꯏꯕ ꯏꯁꯨꯗꯣ ꯑꯩ ꯑꯗꯨꯝ ꯁꯝꯂꯞꯅ ꯍꯥꯏꯒꯦꯕ꯫ ꯍꯧꯖꯤꯛ ꯅꯤꯉꯣꯜꯅ ꯃꯄꯥꯝꯗ ꯀꯞꯄꯒ ꯆꯠꯈ꯭ꯔꯗꯤ ꯇꯧꯍꯩꯗꯦ ꯍꯥꯏꯅ ꯂꯩꯇ꯭ꯔꯥ? ꯑꯗꯣ ꯅꯣꯏꯅ ꯀꯞꯈ꯭ꯔꯗꯤ ꯑꯩꯈꯣꯏꯒꯤ ꯂꯩꯕꯥꯛꯁꯤ, ꯀꯔꯤ ꯍꯥꯏꯁꯤꯔꯥ, ꯐꯠꯇ ꯅꯨꯡꯗ ꯊꯣꯛꯄ ꯌꯥꯏ ꯍꯥꯏꯕ꯫ ꯑꯗꯨꯅ ꯅꯤꯉꯣꯜꯅ ꯀꯞꯄꯤꯒꯅꯨꯕ, ꯅꯤꯉꯣꯜꯒꯤ ꯃꯆꯥ ꯃꯁꯨꯅ ꯀꯞꯄꯤꯒꯅꯨ ꯍꯥꯏꯕ꯫ ꯅꯣꯏ ꯅꯣꯏꯒꯤ ꯂꯝꯅꯦꯕ꯫ ꯅꯣꯏꯗꯤ ꯂꯦꯡꯗꯅ ꯇꯝꯄꯥꯛꯁꯤꯗ ꯂꯩꯃꯤꯟꯅꯔꯤꯅꯦ, ꯑꯩꯈꯣꯏꯕꯨꯗꯤ ꯆꯤꯡꯗ ꯌꯥꯝ ꯊꯥꯞꯅ ꯂꯩꯌꯦ꯫ ꯀ꯭ꯋꯥꯛꯇꯥꯗ ꯃꯩꯇꯩꯒ ꯑꯩꯈꯣꯏꯒꯤ ꯄꯥꯉꯜ ꯏꯆꯤꯟ ꯏꯅꯥꯎꯒ ꯂꯩꯃꯤꯟꯅꯩꯌꯦ꯫ ꯑꯦꯅꯤ ꯑꯩꯈꯣꯏꯒꯤ ꯃꯩꯇꯩꯒꯤ ꯂꯩꯐꯝ ꯂꯩꯐꯝꯁꯤꯗ ꯑꯩꯈꯣꯏꯒꯤ ꯃꯩꯇꯩ ꯄꯥꯉꯜꯅꯦ, ꯃꯩꯇꯩꯅꯦ ꯂꯩꯃꯤꯟꯅꯕꯅꯦ꯫ ꯑꯗꯨ ꯅꯣꯏ ꯀꯔꯤꯒꯤ ꯑꯗꯨꯃꯥꯏꯅ ꯑꯃꯅꯁꯨ ꯑꯃꯅꯁꯨ ꯑꯋꯥꯏꯈꯨꯝ ꯇꯧꯅꯕ꯭ꯔꯥ? ꯇꯧꯒꯅꯨ꯫ ꯙꯔꯃꯅꯁꯨ ꯑꯋꯥꯏꯈꯨꯝ ꯌꯥꯗꯕꯅꯦ꯫ ꯅꯤꯉꯣꯜꯅ ꯃꯄꯥꯝꯗ ꯀꯞꯁꯟꯕꯁꯨ ꯌꯥꯗꯕꯅꯦ꯫ ꯑꯁꯤ ꯃꯩꯇꯩꯅ ꯍꯦꯟꯅ ꯈꯪꯕꯅꯤ꯫ ꯀꯔꯤꯒꯤ ꯅꯣꯏ ꯋꯥꯈꯜ ꯄꯤꯛꯄ꯭ꯔꯅꯦ? ꯅꯣꯏꯒꯤ, ꯀꯔꯤ ꯍꯥꯏꯅꯤ, ꯑꯩꯒꯤ, ꯅꯣꯏꯒꯤ ꯏꯃꯥ ꯍꯣꯏꯒꯤ ꯃꯄꯥꯝꯗ ꯂꯩꯕꯗꯨ ꯃꯥꯃꯣ ꯍꯥꯏꯕ ꯑꯣꯏꯔꯝꯅꯤꯀꯣ? ꯃꯥꯅꯦ꯫ ꯑꯗꯣ ꯅꯣꯏꯒꯤ ꯃꯥꯝꯍꯟ, ꯈ꯭ꯋꯥꯏꯗꯒꯤ ꯃꯥꯝꯍꯟ, ꯑꯩꯈꯣꯏꯒꯤ ꯏꯅꯤꯡꯊꯧ ꯁꯅꯥꯖꯥꯎꯕꯅ ꯅꯣꯏꯉꯣꯟꯗꯗꯤ ꯌꯥꯝ ꯅꯨꯡꯁꯤꯅ ꯇꯧꯔꯤꯗꯨꯗꯤ꯫ ꯅꯣꯏꯒꯤ ꯃꯥꯝꯃ ꯌꯥꯏꯃ ꯍꯣꯏ, ꯃꯥꯝꯇꯣꯟ ꯍꯣꯏꯅ ꯅꯣꯏꯕꯨ ꯁꯥꯎꯕꯒꯤ ꯇꯧꯕꯅꯦꯕ꯫ ꯑꯗꯨ ꯅꯣꯏꯒꯤ ꯃꯥꯝꯍꯟꯅꯗꯤ, "ꯅꯣꯏꯁꯦ ꯑꯩꯈꯣꯏꯒꯤꯅꯤꯀꯣ" ꯍꯥꯏꯅ ꯂꯦꯞꯈ꯭ꯔꯕꯗꯨꯕꯨ, ꯈ꯭ꯋꯥꯏꯗꯒꯤ ꯆꯥꯎꯕ ꯑꯃꯅ ꯂꯦꯞꯈ꯭ꯔꯕꯗꯨꯕꯨ, ꯑꯗꯨꯗ ꯑꯋꯥꯏꯈꯨꯝ ꯇꯧꯅꯤꯡꯉꯥꯏ ꯀꯔꯤ ꯂꯩꯕ꯭ꯔꯥꯅꯦ? ꯂꯩꯇ꯭ꯔꯦꯕ꯫ ꯋꯥꯔꯤꯗꯣ ꯑꯗꯨꯗ ꯁꯝꯄꯠꯅ ꯂꯣꯏꯔꯕꯅꯦꯕꯀꯣ꯫ ꯑꯗꯨꯅꯤꯅ ꯀꯔꯤ ꯍꯥꯏꯒꯅꯤ? ꯅꯣꯏꯒꯤ ꯃꯥꯝꯍꯟꯅ ꯅꯣꯏꯕꯨ ꯌꯥꯔꯤꯌꯦ꯫ ꯑꯗꯨꯗꯒꯤ ꯅꯣꯏꯕꯨ ꯑꯥꯗ ꯃꯅꯥꯎꯅꯨꯄꯤꯒꯤ ꯃꯆꯥ ꯃꯁꯨ ꯅꯠꯇꯦ ꯍꯥꯏꯅ ꯈꯪꯗꯕ ꯃꯤꯁꯨ ꯌꯥꯝ ꯂꯩꯔꯤꯌꯦꯕ꯫ ꯑꯗꯨꯒꯨꯝꯕꯗꯨꯕꯨ ꯀꯔꯝꯍꯥꯏꯅ ꯆꯤꯡꯁꯤꯜꯂꯒ ꯑꯩꯈꯣꯏ ꯅꯣꯏꯁꯤ ꯃꯔꯤ ꯑꯃꯅꯦ ꯍꯥꯏꯅ ꯈꯪꯍꯟꯁꯤꯔꯥ ꯍꯥꯏꯕꯒꯤ ꯋꯥꯈꯜꯂꯣꯟꯗ ꯀꯣꯛ ꯊꯥꯗꯔꯒ ꯑꯥꯏꯗꯤꯌꯥ ꯑꯣꯐ ꯃꯅꯤꯄꯨꯔꯗꯣ ꯑꯁꯤ ꯁꯦꯝꯕꯗꯗꯤ ꯑꯩ ꯌꯥꯎꯈꯤꯗꯦꯀꯣ, ꯁꯦꯡꯅ ꯍꯥꯏꯔꯒ꯫ ꯍꯥꯏꯕꯗꯤ ꯑꯩꯗꯤ ꯅꯧꯅ ꯂꯥꯛꯄꯅꯦ ꯍꯥꯏꯕꯁꯤꯅꯦ꯫ ꯑꯩꯅ ꯍꯦꯛ ꯂꯥꯛꯑ ꯍꯩꯄꯥ ꯁꯥꯕꯁꯨ ꯀꯥꯟꯅꯗꯦꯕ꯫ ꯅꯧꯅ ꯂꯥꯛꯄꯅꯤꯅ ꯑꯩꯅ ꯍꯥꯏꯗꯤ ꯑꯥꯏꯗꯤꯌꯥ ꯑꯣꯐ ꯃꯅꯤꯄꯨꯔꯒꯤ ꯑꯩꯈꯣꯏꯒꯤ ꯑꯄꯨꯟꯕꯒꯤ ꯑꯣꯏꯕꯒꯤ ꯋꯥꯔꯤ ꯁꯥꯟꯅꯁꯦ ꯍꯥꯏꯔꯗꯤ ꯀꯔꯝꯍꯥꯏꯅ ꯄꯨꯟꯁꯤꯔꯥ, ꯀꯔꯝꯍꯥꯏꯅ ꯑꯩꯈꯣꯏꯁꯤ, ꯀꯔꯤ ꯍꯥꯏꯁꯤꯔꯥ, ꯀꯅꯥꯅ ꯑꯩꯈꯣꯏꯕꯨ ꯁꯥꯎꯈꯤꯒꯗ꯭ꯔꯥ ꯍꯥꯏꯔꯒ ꯑꯄꯨꯟꯕꯒꯤ ꯋꯥꯈꯜꯂꯣꯟꯗ ꯊꯥꯗꯁꯦꯕ꯫ ꯅꯣꯏ ꯍꯧꯖꯤꯛꯇꯤ ꯑꯩꯈꯣꯏꯒꯤ ꯃꯩꯇꯩ ꯄꯥꯉꯜꯁꯤꯡꯒꯤ ꯃꯔꯛꯇ ꯍꯩꯁꯤꯡꯕ, ꯂꯥꯏꯔꯤꯛ ꯂꯥꯏꯁꯨ ꯍꯩꯕ, IAS, IPS, ꯏꯅꯥꯛ ꯈꯨꯟꯕ ꯃꯌꯥꯝ ꯅꯣꯏ ꯌꯥꯝꯅ ꯂꯩꯈ꯭ꯔꯦ꯫ ꯅꯣꯏꯅ ꯀꯔꯤ ꯇꯧꯕꯒꯤ ꯑꯗꯨꯒꯨꯝꯕ ꯀꯔꯤꯁꯨ ꯅꯠꯇꯕꯗꯨꯗ ꯃꯌꯥꯝꯅ ꯑꯋꯥꯏꯈꯨꯝ ꯇꯧꯕ꯭ꯔꯥ ꯍꯥꯏꯕ? ꯇꯧꯕꯤꯒꯅꯨ꯫ ꯋꯥꯈꯜ ꯆꯥꯎꯊꯣꯛꯄꯤꯌꯣ꯫ ꯅꯣꯏꯒꯤ ꯃꯥꯝꯍꯟꯅꯗꯤ ꯅꯣꯏꯕꯨ ꯃꯁꯛ ꯈꯪꯉꯤꯌꯦ꯫ ꯑꯗꯨꯒ ꯅꯣꯏꯒꯤ ꯃꯥꯝꯇꯣꯟ ꯋꯥ, ꯃꯥꯝꯌꯥꯏ ꯈꯔ ꯈꯔꯁꯨ ꯈꯪꯕ ꯌꯥꯎꯕꯅꯦ꯫ ꯑꯗꯨ ꯃꯣꯏꯁꯨ ꯃꯅꯨꯡꯗ ꯑꯩꯈꯣꯏ ꯏꯟꯗꯤꯖꯤꯅꯁ ꯄꯤꯂꯔ ꯌꯨꯡꯉꯤꯕ ꯏꯟꯗꯤꯖꯤꯅꯁ ꯃꯃꯤꯡ ꯃꯌꯥꯝꯗꯣ, ꯑꯗꯨꯗꯁꯨ ꯑꯩꯅ ꯈꯪꯕꯗ ꯁꯣꯏꯕ꯭ꯔꯥ, ꯑꯃꯨꯛꯀ ꯑꯩꯅ ꯉꯥꯡꯉꯗꯤ ꯑꯃꯨꯛꯀ ꯍꯣꯔꯦꯟ ꯅꯪꯅ ꯑꯗꯨ ꯍꯥꯏꯕꯗꯨ ꯍꯥꯏꯅ ꯃꯤ ꯑꯃ ꯐꯝꯃꯒ ꯑꯃꯨꯛꯀ ꯁꯣꯁꯦꯜ ꯃꯦꯗꯤꯌꯥꯗ ꯊꯣꯛꯂꯛꯀꯅꯤ꯫ ꯑꯗꯨꯕꯨ ꯍꯥꯏꯈ꯭ꯔꯒꯦ, ꯔꯣꯡꯃꯩꯒ ꯀꯕꯨꯏꯁꯦ ꯑꯃꯅꯦꯕ꯫ ꯀꯕꯨꯏ ꯍꯥꯏꯅ ꯑꯃ ꯏꯕꯤꯈ꯭ꯔꯦ, ꯔꯣꯡꯃꯩ ꯍꯥꯏꯅ ꯑꯃ ꯏꯕꯤꯈ꯭ꯔꯦꯕ꯫ ꯑꯁꯤꯗ ꯑꯩꯁꯨ ꯀꯣꯛ ꯉꯥꯎꯕ꯫ ꯑꯗꯨ ꯍꯣꯔꯦꯟ ꯑꯃꯨꯛꯀ ꯑꯩꯉꯣꯟꯗ ꯅꯪ ꯀꯔꯤ ꯈꯪꯕ꯭ꯔꯥ ꯍꯥꯏꯅꯤ꯫ ꯑꯩꯗꯤ ꯑꯗꯨ ꯍꯥꯏꯔꯗꯤ ꯑꯋꯥꯏꯈꯨꯝꯗꯤ ꯇꯧꯔꯔꯣꯏ, ꯁꯣꯔꯤꯁꯨ ꯍꯥꯏꯔꯣꯏ, ꯑꯩ ꯈꯪꯗꯕꯒꯤꯅꯦꯅ ꯃꯆꯤꯟ ꯊꯤꯈ꯭ꯔꯅꯤ꯫ ꯑꯗꯣ ꯑꯩꯗꯤ ꯃꯆꯤꯟ ꯑꯗꯨꯃꯥꯏꯅ ꯊꯤꯈ꯭ꯔꯅꯤꯕ꯫ ꯋꯥꯈꯜ ꯄꯤꯛꯀꯅꯨ, ꯋꯥꯈꯜ ꯆꯥꯎꯅ ꯍꯤꯡꯉꯣ꯫ ꯉꯁꯥꯏ ꯑꯩꯒꯤ ꯃꯃꯥꯡꯗ ꯑꯣꯖꯥ ꯍꯣꯏ ꯃꯌꯥꯝꯅ ꯅꯣꯏꯕꯨ, ꯃꯣꯏꯅ ꯈꯪꯕ ꯍꯩꯁꯤꯡꯕ ꯃꯌꯥꯝꯗꯣ ꯅꯣꯏꯕꯨ ꯂꯣꯏꯅ ꯇꯥꯛꯈ꯭ꯔꯕꯅꯦ꯫ ꯇꯥꯛꯈ꯭ꯔꯕꯁꯤꯗ ꯍꯧꯖꯤꯛ ꯑꯩꯅ ꯀꯔꯤ ꯇꯥꯛꯎꯅꯤ? ꯑꯩꯅ ꯍꯤꯁꯇ꯭ꯔꯤꯗꯣ ꯑꯃꯨꯛ ꯐꯥꯀꯠꯂꯛꯑꯒ ꯊꯥꯏꯅꯒꯤ ꯑꯩꯒꯤ ꯏꯄꯥ ꯏꯄꯨꯗꯣ ꯇꯝꯕꯤꯔ ꯂꯩꯔꯗꯤ ꯑꯗꯨꯗꯤ ꯃꯇꯝꯁꯨ ꯃꯥꯡꯅꯤꯡꯉꯥꯏꯅꯤ ꯍꯥꯏꯕ꯫ ꯑꯗꯨ ꯃꯍꯨꯠꯄꯨꯗꯤ ꯑꯩꯈꯣꯏ ꯅꯈꯣꯏꯁꯦ ꯀꯥꯏꯅꯕ ꯌꯥꯔꯔꯣꯏꯗꯧꯕ꯫ ꯑꯩꯈꯣꯏꯗꯤ ꯆꯤꯡꯗ ꯂꯩꯕꯅꯤꯅꯦ꯫ ꯑꯩꯈꯣꯏꯒꯤꯗꯤ ꯅꯣꯏꯒ ꯆꯤꯡꯗ ꯆꯠꯄꯁꯤ ꯃꯨꯁꯂꯤꯝꯅ ꯑꯅꯝꯕ ꯂꯥꯛꯑꯦ꯫ ꯑꯩꯈꯣꯏ ꯃꯩꯇꯩ ꯄꯥꯉꯜ ꯏꯆꯤꯟ ꯏꯅꯥꯎꯁꯤꯡꯁꯦ ꯍꯧꯖꯤꯛꯁꯦ ꯑꯅꯝꯕ ꯑꯩꯈꯣꯏꯒꯤ ꯁ꯭ꯇꯤꯌꯔꯤꯡꯁꯤ ꯅꯣꯏꯅ ꯄꯥꯏꯕꯅꯤꯀꯣ ꯍꯧꯖꯤꯛꯁꯦ꯫ ꯁ꯭ꯇꯤꯌꯔꯤꯡꯁꯤ ꯅꯣꯏꯅ ꯄꯥꯏꯔꯒ ꯂꯥꯛꯄꯤꯌꯦꯕ ꯂꯝꯗꯝꯁꯤꯗ꯫ ꯁ꯭ꯇꯤꯌꯔꯤꯡꯁꯤ ꯅꯣꯏꯅ ꯄꯥꯏꯔꯒ ꯆꯠꯂꯤꯕꯅꯦ꯫ ꯑꯗꯨꯅ ꯍꯧꯖꯤꯛꯁꯤ ꯅꯣꯏꯉꯣꯟꯗꯗꯤ ꯑꯩꯈꯣꯏꯁꯦ ꯅꯣꯏꯅ ꯀꯌꯥꯃꯨꯛ ꯂꯥꯜꯂꯁꯨ ꯑꯁꯦꯡꯕꯗꯤ ꯁ꯭ꯇꯤꯌꯔꯤꯡ ꯄꯥꯏꯔꯤꯕꯅꯦꯅ ꯈꯔ ꯃꯆꯤꯟ ꯊꯤ ꯊꯤꯔ ꯊꯥꯒꯠꯄ ꯃꯇꯝꯗꯤ ꯑꯣꯏꯕꯅꯦꯕ꯫ ꯑꯗꯨꯕꯨ ꯈꯔ ꯑꯗꯨꯒ ꯁꯤꯗꯗꯤ ꯄꯨꯔꯥ ꯑꯣꯟꯅ ꯇꯩꯅꯈ꯭ꯔꯕ ꯑꯩꯈꯣꯏ ꯃꯌꯥꯝꯁꯦ꯫ ꯅꯣꯏꯒꯤ ꯋꯥꯈꯜ ꯆꯥꯎꯅ ꯍꯤꯡꯕꯗꯨ ꯍꯤꯡꯕꯤꯌꯣ꯫ ꯀꯅꯥꯒꯨꯝꯕ ꯐꯠꯇꯕ ꯑꯣꯏꯔꯝꯃꯗꯤ ꯁ꯭ꯇꯤꯌꯔꯤꯡꯒꯁꯨ ꯄꯥꯏꯔꯔꯣꯏ, ꯑꯩ ꯈꯪꯉꯦꯕ꯫ ꯅꯣꯏꯅ ꯍꯧꯖꯤꯛ ꯐꯥꯎ ꯄꯥꯏꯕꯗꯣ, ꯑꯗꯨ ꯅꯣꯏꯉꯣꯟꯗ ꯇꯝꯕꯤꯔꯝꯕ, ꯅꯣꯏꯒꯤ ꯏꯄꯥ ꯏꯄꯨꯁꯤꯡꯗꯨꯅ ꯇꯝꯕꯤꯔꯝꯕ ꯑꯗꯨꯒꯤ ꯂꯤꯆꯠ ꯁꯥꯖꯠꯇꯨꯅ ꯅꯣꯏꯁꯦ ꯋꯥꯈꯜ ꯆꯥꯎꯕꯅꯦ꯫ ꯑꯗꯨ ꯋꯥꯈꯜ ꯑꯆꯥꯎꯕꯁꯤ ꯀꯗꯥꯏꯗꯒꯤ ꯂꯥꯛꯄ꯭ꯔꯥ ꯍꯥꯏꯔꯗꯤ, ꯃꯩꯇꯩ ꯅꯤꯉꯣꯜꯗꯨꯒꯤ, ꯊꯥꯒꯠꯂꯁꯦ, ꯃꯩꯇꯩ ꯅꯤꯉꯣꯜꯗꯨꯒꯤ ꯃꯆꯥ ꯃꯁꯨ ꯑꯣꯏꯕꯒꯤꯅꯦ ꯍꯥꯏꯅ ꯂꯧꯔꯒ ꯃꯣꯏꯁꯨ ꯆꯥꯎꯊꯣꯛꯆꯕ ꯌꯥꯏꯌꯦꯕ, ꯑꯩꯈꯣꯏꯁꯨ ꯆꯥꯎꯊꯣꯛꯆꯕ ꯌꯥꯏꯌꯦꯕ꯫ ꯆꯥꯎꯊꯣꯛꯀꯗꯧꯕ ꯃꯤꯀꯨꯞꯁꯤꯗꯕꯨ ꯅꯪꯅ ꯑꯗꯨꯅꯦ, ꯑꯁꯤꯅ ꯑꯁꯤꯅꯦ, ꯑꯗꯨꯅꯦ ꯈꯨꯟꯗ ꯀꯝꯄꯦꯟꯁꯦꯁꯟ ꯄꯤꯅꯤꯡꯗ꯭ꯔꯦ ꯍꯥꯏꯔꯒ, ꯉꯁꯥꯏꯗꯤ ꯈꯨꯟꯗꯨ ꯃꯥꯌꯣꯛꯅꯔꯤꯗꯨ ꯅꯤꯉꯣꯜꯗꯨꯒ ꯅꯤꯉꯣꯜ ꯃꯋꯥꯗꯨꯅꯅꯦꯕ꯫ ꯍꯧꯖꯤꯛꯇꯤ ꯅꯪ ꯑꯥꯗꯒꯤ ꯂꯥꯛꯄꯅꯦ, ꯀꯝꯄꯦꯟꯁꯦꯁꯟ ꯄꯤꯔꯣꯏ ꯍꯥꯏꯌꯦ꯫ ꯑꯁꯤꯒ ꯆꯞ ꯃꯥꯟꯅꯩ ꯍꯥꯏꯕꯁꯤꯅꯦ ꯑꯩꯅ꯫ ꯀꯔꯤꯒꯤ ꯄꯤꯔꯣꯏ? ꯑꯩꯗꯤ ꯌꯥꯜꯂꯒ ꯂꯩꯌꯣ ꯍꯥꯏꯕꯅꯦ꯫ ꯄꯤꯗꯕ ꯌꯥꯔꯣꯏ ꯍꯥꯏꯅ ꯕꯦꯡꯗ ꯑꯦꯀꯥꯎꯟꯗ ꯇ꯭ꯔꯪ ꯍꯥꯏꯅ ꯍꯦꯛ ꯂꯥꯛꯄꯒ ꯕꯦꯡꯗ ꯁꯨꯃꯥꯏꯅ ꯊꯣꯡꯒꯥꯟꯗ ꯂꯦꯞꯄ ꯂꯩꯌꯣ ꯁꯤꯅꯤ ꯑꯩꯈꯣꯏꯗꯤ꯫ ꯋꯥꯈꯜ ꯄꯤꯛꯄ ꯌꯥꯗꯦ, ꯑꯩꯒꯤ ꯔꯥꯏꯠꯅꯤ ꯈꯟꯒꯗꯧꯕ꯫ ꯑꯗꯨꯒ ꯑꯩꯒꯤ ꯔꯥꯏꯠꯅꯤ ꯍꯥꯏꯔꯒ ꯃꯤꯑꯣꯏꯕꯁꯤ ꯍꯦꯟꯖꯟꯅ ꯆꯥꯎꯊꯣꯛꯄꯁꯨ ꯂꯩꯕꯅꯦ, ꯑꯗꯨꯁꯨ ꯂꯩꯔꯣꯏꯗꯧꯕ꯫ ꯑꯩꯈꯣꯏ ꯏꯟꯗꯤꯖꯤꯅꯁ ꯃꯁꯦꯟꯁꯨ ꯋꯥꯈꯜ ꯃꯥꯟꯅꯗꯦ꯫ ꯉꯁꯥꯏ ꯑꯣꯖꯥꯅ ꯍꯥꯏꯈꯤꯕꯗꯣ, ꯏꯟꯗꯤꯖꯤꯅꯁꯅ ꯀꯔꯝꯕꯅ ꯏꯟꯗꯤꯖꯤꯅꯁꯅꯣ, ꯀꯔꯝꯕꯅ ꯅꯦꯇꯤꯞꯅꯣ, ꯀꯔꯤꯅꯣ, ꯃꯥꯅ ꯉꯁꯥꯏ ꯑꯩꯅ ꯈꯪꯗꯕ, ꯑꯩꯅ ꯋꯥꯈꯜꯗ ꯌꯧꯕ ꯉꯝꯗꯕ ꯄꯔꯥ ꯃꯌꯥꯝ ꯑꯃ ꯑꯩ ꯉꯁꯤ ꯁꯤꯗ ꯐꯝꯕꯗꯒꯤ, thanks two ꯑꯣꯖꯥ ꯖꯂꯥꯜ ꯀꯣ, ꯑꯩꯒ ꯃꯥꯒ ꯑꯅꯤꯔꯛ ꯁꯨꯕꯅꯦ ꯁꯨꯃꯥꯏ, ꯑꯍꯥꯟꯕꯅ ꯗꯤꯁꯀꯁꯟ ꯑꯋꯥꯔꯗ, ꯍꯟꯗꯛꯅ ꯑꯅꯤꯔꯛ ꯁꯨꯕꯅꯦ ꯁꯨꯃꯥꯏꯅ ꯎꯅꯕꯁꯦ꯫ ꯃꯥꯅ ꯉꯁꯤ ꯑꯣꯖꯥꯁꯤꯡ ꯃꯌꯥꯝꯒꯤ ꯑꯩꯅ ꯍꯩꯇꯕ ꯈꯪꯗꯕ ꯃꯌꯥꯝꯗꯣ ꯇꯥꯍꯟꯕ ꯐꯪꯕꯁꯦ, ꯑꯩꯗꯤ ꯑꯗꯨꯝ ꯃꯤꯇꯤꯡ ꯆꯠꯄ ꯈꯨꯗꯤꯡꯒꯤ ꯍꯤꯁꯇ꯭ꯔꯤ ꯑꯅꯧ ꯑꯅꯧ ꯑꯅꯧꯕ ꯌꯥꯝꯅ ꯑꯩꯉꯣꯟꯗ ꯅꯣꯂꯦꯖ ꯑꯣꯏꯅ ꯄꯤꯌꯦꯕ꯫ ꯁꯤꯒꯤꯗꯃꯛꯇꯤ ꯑꯩ ꯑꯣꯖꯥ ꯖꯂꯥꯜꯂꯣꯟꯗ thank you ꯍꯥꯏꯅꯤꯡꯉꯦ꯫ ꯑꯗꯨꯒ ꯀꯔꯤ ꯍꯥꯏꯒꯅꯤ, ꯋꯥꯗꯤ ꯌꯥꯝ ꯉꯥꯡꯅꯤꯡꯕꯅꯤꯀꯣ, ꯑꯗꯨ ꯑꯇꯣꯞꯄꯅꯁꯨ ꯉꯥꯡꯈ꯭ꯔꯁꯅꯨꯕ꯫ ꯑꯩꯅ ꯍꯥꯏꯅꯤꯡꯕꯗꯤ, ꯅꯤꯉꯣꯜꯅ ꯃꯄꯥꯝꯗ ꯀꯞꯄꯤꯒꯅꯨ, ꯋꯥꯈꯜ ꯆꯥꯎꯅ ꯍꯤꯡꯉꯣ꯫ ꯑꯗꯨꯒ ꯍꯥꯏꯔꯤꯕꯁꯤꯗ ꯐꯝꯃꯤꯕ ꯃꯌꯥꯝꯁꯤꯁꯨ ꯃꯆꯥ ꯅꯤꯉꯣꯜꯅ ꯃꯄꯥꯝꯗ ꯇꯣꯏꯅ ꯂꯥꯛꯑꯗꯤ ꯌꯥꯅꯤꯡꯗꯕ ꯃꯌꯥꯝ ꯂꯩꯔꯝꯗꯣꯏꯅꯦ꯫ ꯑꯗꯨꯗꯨꯒꯤ ꯋꯥꯈꯜꯗꯣ ꯍꯥꯟꯅ ꯍꯣꯡꯉꯣ꯫ ꯑꯗꯨ ꯑꯣꯏꯔꯗꯤ ꯑꯩꯈꯣꯏꯉꯣꯟꯗ, ꯅꯣꯏꯉꯣꯟꯗ ꯍꯥꯏꯔꯤꯕꯁꯤꯡꯒꯤ ꯋꯥꯈꯜꯁꯨ ꯍꯣꯡꯍꯟꯕ ꯉꯝꯒꯅꯤ꯫ ꯂꯣꯛ ꯑꯄꯤꯛꯄꯅ ꯁꯃꯨꯗ꯭ꯔ ꯑꯣꯜꯂꯦ ꯍꯥꯏꯕꯒꯨꯝꯅ, ꯑꯩꯈꯣꯏꯒꯤ ꯋꯥꯈꯜ ꯑꯄꯤꯛꯄꯗꯒꯤ ꯃꯤꯑꯣꯏꯕꯁꯤ ꯂꯣꯏꯅ ꯁꯣꯏꯕ ꯉꯥꯛꯇꯅꯦ꯫ ꯏꯃꯨꯡ ꯏꯃꯨꯡꯗ ꯋꯥꯈꯜ ꯆꯥꯎꯊꯣꯛꯄ ꯇꯝꯁꯦ, ꯑꯩꯈꯣꯏ ꯑꯩꯈꯣꯏꯒꯤ ꯅꯤꯉꯣꯜ ꯅꯨꯡꯁꯤꯕ ꯇꯝꯁꯦ꯫ ꯑꯗꯨ ꯑꯣꯏꯔꯗꯤ ꯑꯩꯒꯤ ꯏꯆꯤꯟ ꯏꯅꯥꯎꯁꯤꯡꯗꯨꯅꯁꯨ ꯅꯤꯉꯣꯜꯕꯨ ꯅꯨꯡꯁꯤꯕ ꯍꯩꯒꯅꯤ꯫ ꯑꯗꯨꯕꯨ ꯇꯝꯄꯥꯛꯇꯗꯤ ꯈꯪꯗꯦꯀꯣ, ꯆꯤꯡꯗꯗꯤ ꯏꯅꯦꯒꯤ ꯃꯆꯥꯅꯨꯄꯥꯁꯤꯅ ꯃꯥꯃꯒꯤ ꯃꯆꯥꯅꯨꯄꯤꯁꯦ ꯂꯧꯗꯕ ꯌꯥꯗꯦꯕ꯫ ꯆꯤꯡꯗꯗꯤ ꯆꯠꯅꯕꯤ ꯑꯃ ꯂꯩꯌꯦ ꯑꯗꯨꯃꯥꯏꯅ꯫ ꯃꯅꯦꯒꯤ ꯃꯆꯥꯁꯤꯅꯀꯣ, ꯑꯩꯒꯤ ꯏꯆꯥꯅꯨꯄꯥꯁꯤꯅ ꯑꯩꯒꯤ ꯏꯅꯥꯎꯅꯨꯄꯥꯒꯤ ꯃꯆꯥꯅꯨꯄꯤꯁꯤ ꯂꯧꯋꯦꯕ꯫ ꯀꯝꯄꯜꯁꯔꯤ ꯂꯧꯗꯕ ꯌꯥꯗꯦꯕ꯫ ꯀꯔꯤꯒꯤꯅꯣ ꯍꯥꯏꯔꯗꯤ ꯃꯔꯤ ꯇꯠꯅꯩꯌꯦ ꯍꯥꯏꯅ꯫ ꯍꯌꯦꯡꯋꯥꯏ ꯐꯥꯎꯕ ꯃꯔꯤ ꯇꯠꯅꯗꯅꯕ ꯍꯥꯏꯅ ꯑꯗꯨꯃꯥꯏꯅ ꯑꯩꯈꯣꯏꯒꯤꯗꯤ ꯂꯧꯅꯕꯗꯤ ꯂꯩꯌꯦ꯫ ꯑꯁꯤ ꯑꯩꯈꯣꯏ ꯇꯝꯄꯥꯛꯀꯤꯗꯤ ꯑꯩ ꯈꯪꯗꯦ꯫ ꯑꯗꯨꯃꯥꯏꯅ ꯃꯔꯤ ꯇꯠꯅꯒꯨꯝꯁꯦ, ꯅꯨꯡꯁꯤ ꯆꯥꯟꯅꯅ ꯂꯩꯃꯤꯟꯅꯁꯦ꯫ ꯑꯩꯅ ꯋꯥ ꯉꯥꯡꯕꯗ ꯁꯣꯏꯈꯤꯕ, ꯂꯥꯟꯈꯤꯕ ꯌꯥꯎꯔꯁꯨ ꯑꯩꯈꯣꯏ ꯄꯨꯝꯅꯃꯛꯄꯨ ꯁꯦꯝꯕꯤꯕ ꯃꯄꯨꯒꯤ ꯃꯃꯤꯡꯗ ꯉꯥꯛꯄꯤꯌꯨ ꯍꯥꯏꯔꯒ ꯑꯩꯁꯤꯀꯣ ꯃꯀꯣꯛꯇꯨ ꯈꯔ ꯆꯤꯛꯄ, ꯑꯗꯨꯒꯤ ꯂꯣꯏꯁꯤꯟꯖꯔꯒꯦꯀꯣ꯫ ꯑꯔꯥꯟꯕ ꯂꯩꯔꯁꯨ ꯉꯥꯛꯄꯤꯅꯤꯅ ꯊꯥꯖꯩꯌꯦ꯫ Thank you.